ꯁꯦ ꯃꯌꯥꯝ, ꯁꯤ ꯎꯀꯛꯁꯤ 2200ꯅꯦ꯫ ꯁꯦꯕꯣꯠ ꯃꯁꯤꯡꯁꯦ ꯃꯌꯥꯝ, ꯍꯩ ꯁꯤꯡꯉꯗꯤ ꯂꯨꯄꯥ 50ꯗ ꯌꯣꯟꯕ ꯌꯥꯏꯀꯣ ꯁꯦꯕꯣꯠ ꯃꯁꯤꯡꯁꯦ꯫ कितने वाला है ये? ये 6500 का है, हैंडमेड शॉल है ये। 6500। इसका अगर खाली बॉर्डर बॉर्डर चाहिए तो खाली बॉर्डर 45। 6500ꯒꯤ ꯁꯣꯜꯅꯤ ꯁꯤ꯫ ꯃꯌꯥꯝ, ꯉꯁꯤꯗꯤ ꯗꯦꯜꯂꯤ ꯍꯥꯠ ꯆꯪꯉꯒ ꯗꯦꯜꯂꯤ ꯍꯥꯠꯀꯤ ꯇꯨꯔ ꯑꯝꯇ ꯇꯧꯊꯔꯛꯀꯦ꯫ ꯃꯣꯏꯒꯤ ꯐꯖ ꯐꯖꯔꯕ ꯇꯥꯡꯂ ꯇꯥꯡꯂꯕ ꯄꯣꯠ ꯃꯌꯥꯝꯁꯦ ꯂꯣꯏ ꯎꯠꯂꯛꯀꯦ, ꯑꯗꯨꯒ ꯃꯅꯤꯄꯨꯔꯒꯤ ꯁ꯭ꯇꯣꯜꯁꯨ ꯆꯪꯂꯛꯀꯦ꯫ ꯑꯗꯣ ꯃꯌꯥꯝ ꯌꯦꯡꯃꯤꯟꯅꯔꯁꯦ, ꯃꯊꯪ ꯃꯊꯪ ꯎꯠꯆꯔꯛꯑꯒꯦ꯫ ꯌꯦꯡꯕꯗꯗꯤ ꯑꯗꯨ ꯐꯤꯁꯦ ꯐꯖꯩ, ꯑꯗꯣ ꯇꯥꯡꯗꯤ ꯇꯥꯡꯉꯝꯗꯧ ꯃꯥꯜꯂꯦ꯫ ꯍꯦꯛ ꯌꯦꯡꯕꯗꯀꯣ, ꯐꯤꯗꯤ ꯊꯤ ꯃꯣꯟꯗ꯭ꯔꯣ? ꯃꯣꯜꯂꯦ꯫ ꯌꯥꯔꯦꯀꯣ꯫ ये भैया, 2800, अब दो होगा। ये कितने का है? दो। ये तो 2200। कितने वाला है ये? ये 6500 का है, हैंडमेड शॉल है ये। 6500। इसका अगर खाली बॉर्डर बॉर्डर चाहिए तो खाली बॉर्डर 45। 6500ꯒꯤ ꯁꯣꯜꯅꯤ ꯁꯤ ꯃꯌꯥꯝ꯫ 6500ꯅꯦ, ꯄꯣꯠꯁꯦ ꯑꯔꯥꯏꯕ ꯅꯠꯇꯦ꯫ ꯍꯦꯟꯃꯦꯗꯅꯦ ꯍꯥꯏꯁꯦ, ꯍꯣꯏ꯫ ꯍꯦꯟꯃꯦꯗ꯫ ꯃꯌꯦꯛꯁꯤ ꯁꯤꯅ ꯆꯨꯝꯁꯥ ꯑꯣꯏꯗ꯭ꯔꯣ? ꯍꯣꯏ꯫ ꯁꯤꯁꯤꯅ ꯃꯌꯦꯛ ये मशीन का है, ये मशीन का है। हाँ, ये मशीन का और ये हैंडमेड है ना? हाँ, देखने में फर्क है, हाँ। ये 3500 वाला है। ꯑꯃ ꯃꯈꯥꯒꯤꯁꯤꯅ 3500, 6500, 6500꯫ ꯑꯩ ꯀꯩꯅꯣꯗꯣ ꯑꯝꯇ ꯎꯠꯍꯧꯗ꯭ꯔꯦꯗ꯫ 6500ꯅꯦ꯫ और वो लाइट ꯌꯦꯡꯉꯣ, ꯃꯌꯦꯛꯁꯦ ꯌꯦꯡꯉꯣ꯫ हाँ, ये स्टोल साइज है, 4500। हाँ, कितने का है? ꯃꯌꯦꯛꯁꯦ ꯌꯥꯝ ꯅꯥꯟꯅ ꯀꯨꯞꯅ ꯊꯣꯛꯇ꯭ꯔꯣ? अगर हम लोग को बल्क में लेना है, होलसेल रेट पे बहुत है। इसमें कलर बहुत होगा। ꯀꯩꯅꯣ ꯃꯥꯏꯁꯦ? ꯍꯣꯜꯁꯦꯜꯗ 3000 ꯍꯥꯏꯅꯦ ꯑꯗꯨꯗ꯫ ꯑꯗꯨꯗꯤ ꯇꯪꯈꯥꯏꯅꯦ ꯃꯥ ꯈꯦꯠꯅꯔꯤꯁꯦ꯫ ꯑꯗꯨꯗꯤ ꯌꯥꯝ ꯊꯤ ꯈꯦꯠꯅꯗ꯭ꯔꯣ? ꯄꯣꯠꯁꯤꯕꯨꯗꯤ ꯌꯥꯝ ꯊꯤ ꯐꯩꯌꯦꯕꯀꯣ꯫ ꯍꯣꯜꯁꯦꯜꯗ ꯀꯌꯥ ꯍꯥꯏꯅꯣ? 2200। और ये वाला कितना होता है? 32। ꯑꯗꯨꯗꯤ ꯇꯪꯈꯥꯏ ꯑꯃꯅꯤ ꯁꯤ ꯈꯦꯠꯅꯩꯁꯦ꯫ ꯁꯤꯁꯦ ꯁꯤꯡꯒꯜ ꯄꯤꯁꯇ ꯂꯧꯔꯒꯅ ꯂꯨꯄꯥ 6500꯫ ꯑꯗꯨꯒ ꯀꯩꯅꯣ ꯑꯣꯏꯅ ꯂꯧꯔꯒ, ꯍꯣꯜꯁꯦꯜ ꯑꯣꯏꯅ ꯄꯨꯂꯞ ꯕꯜꯛꯇ ꯂꯧꯔꯒꯗꯤ 3200-300 ꯍꯥꯏꯗꯤ ꯑꯗꯨꯋꯥꯏ ꯇꯥꯔꯛꯀꯅꯤ ꯍꯥꯏꯕ꯫ ꯀꯌꯥ ꯍꯥꯏꯅꯣ? 1500 ꯍꯥꯏꯔꯣ? ये वूल है ना? ꯋꯨꯜꯒꯤꯅꯦ ꯍꯥꯏꯕ, 1500ꯅꯦ ꯍꯥꯏꯕ ꯁꯤꯁꯦ꯫ ꯃꯆꯨ ꯊꯣꯛꯀꯗꯣꯏꯔꯣ? ꯂꯧꯔꯣ ꯍꯥꯏꯔꯣ ꯑꯃ? ꯂꯧꯔꯨꯅꯨ꯫ ꯌꯦꯡꯉꯨ ꯌꯦꯡꯉꯨ ꯍꯥꯏꯔꯒ ꯂꯧꯔꯨꯅꯨ ꯍꯧꯖꯤꯛꯅ꯫ ꯌꯦꯡꯉꯨ ꯍꯥꯏꯕꯅꯦ꯫ ꯌꯦꯡꯉꯨ ꯍꯥꯏꯕꯅꯦ, ꯂꯧ ꯍꯥꯏꯕ ꯅꯠꯇꯦ꯫ ꯀꯩꯅꯣ, ꯌꯦꯡꯉꯗꯤ ꯂꯧꯅꯤꯡ ꯇꯥꯕꯅꯤ ꯀꯩꯅꯣ꯫ ꯀ꯭ꯋꯥꯂꯤꯇꯤ ꯀꯃꯥꯏꯅ ꯇꯧꯋꯤ? ꯐꯖꯕ ꯃꯥꯟꯕ꯭ꯔꯥ? ꯈꯪꯗꯦ, ꯐꯤꯗꯤ ꯌꯥꯝ ꯃꯣꯜꯂꯦ ꯗꯗꯥ꯫ ꯐꯤꯗꯤ ꯐꯕꯅꯦꯕꯀꯣ꯫ ꯍꯥꯏꯗꯤ ꯐꯤꯒꯤ ꯀ꯭ꯋꯥꯂꯤꯇꯤꯒꯤꯗꯤ ꯐꯠꯇꯕꯗꯤ ꯑꯣꯏꯔꯣꯏ, ꯐꯗꯤ ꯐꯕꯅꯦ꯫ ꯑꯗꯣ ꯀ꯭ꯋꯥꯂꯤꯇꯤ ꯐꯕꯅ ꯃꯃꯜ ꯈꯔ ꯇꯥꯡꯖꯕꯒ ꯇꯥꯡꯕꯅ꯫ डेली वेयर टाइप। कितने का है भाई ये? 1500 का दीदी। कौन सी? ये वूल है? ꯇꯥꯡꯃꯟꯈ꯭ꯔꯅꯤ ꯃꯥꯊꯣꯏ꯫ ꯂꯨꯄꯥ 250 ꯈꯛ ꯄꯤꯕꯅꯦ꯫ ꯌꯦꯡꯉꯨꯅꯦ ꯃꯥꯏ꯫ ꯀꯩꯝ ꯈꯪꯉꯣꯏꯕ꯫ ꯌꯥꯔꯦ, ꯊꯝꯃꯒꯦ, ꯑꯗꯨ ꯄꯤꯔꯛꯑꯣ꯫ ꯑꯗꯣ ꯈꯔ ꯉꯥꯡꯅꯔꯗꯤ 150 ꯌꯥꯅꯤ꯫ ꯌꯥꯔꯛꯑꯅꯤ ꯁꯣꯏꯗꯅ꯫ ꯇꯥꯡꯗꯤ ꯇꯥꯡꯕꯅꯤ, ꯂꯤꯒꯤꯁꯦ ꯐꯗꯤ ꯌꯥꯝ ꯐꯖꯩ꯫ ꯑꯁꯥꯝꯒꯤꯅꯤ꯫ ꯑꯩꯁꯨ ꯈꯜꯂꯦꯕ ꯁꯤ ꯎꯕꯗ ꯑꯩꯈꯣꯏ ꯅꯣꯔꯠ ꯏꯁꯀꯤ ꯑꯣꯏꯔꯝꯒꯅꯤꯅ ꯈꯟꯕ, ꯌꯦꯡꯀꯥꯟꯗ ꯑꯁꯥꯝꯒꯤ ꯑꯣꯏ ꯂꯩꯔꯝꯃꯦ꯫ 700, 800꯫ ꯇꯨ ꯑꯩꯈꯣꯏ ꯃꯅꯤꯄꯨꯔꯒꯤ ꯀꯧꯅꯥꯒꯤ ꯐꯖꯩ꯫ ꯌꯥꯝ ꯐꯖꯩ ꯕꯦꯒꯁꯦ꯫ ꯑꯩ ꯄ꯭ꯂꯦꯟꯅꯦ ꯑꯩꯒꯤꯗꯤ꯫ ꯐꯖꯩ ꯕꯦꯒꯇꯣ꯫ ꯑꯃ ꯏꯆꯦ ꯁꯣꯅꯥꯅ ꯍꯥꯏꯕꯗꯣ ꯁꯤꯒꯨꯝꯕ ꯑꯣꯏꯔꯝꯒꯅꯦꯕ, ꯂꯣꯅ ꯍꯥꯏꯕꯗꯣ꯫ ꯑꯩꯈꯣꯏꯒꯤ ꯀꯩꯅꯣꯁꯤꯅ 1500ꯅꯦ ꯍꯥꯏꯕꯀꯣ, ꯍꯥꯏꯅ ꯂꯩꯒꯤ ꯂꯣꯟꯕꯁꯦ, ꯂꯩ ꯂꯣꯟꯗ꯭ꯔꯒꯅ 1300 ꯍꯥꯏꯕꯀꯣ꯫ ꯁꯤꯒꯤꯁꯤ ꯌꯥꯝ ꯐꯖꯩ꯫ ꯃꯌꯥꯝꯁꯤꯗ ꯑꯔꯨꯅꯥꯆꯜꯒꯤ ꯂꯩꯔꯦ꯫ ꯁꯤꯗ ꯗꯦꯜꯂꯤ꯫ ꯑꯩꯈꯣꯏꯗꯤ ꯌꯦꯡꯕ ꯈꯛꯇꯪ꯫ ꯁꯤꯗꯤ ꯃꯅꯤꯄꯨꯔꯒꯤ ꯑꯣꯏꯕꯅꯦ꯫ ꯁꯤ ꯄꯥꯏꯔꯨꯅꯨ꯫ ꯄꯥꯏꯕ ꯌꯥꯗꯦ꯫ ꯁꯤ ꯀꯩꯅꯣꯁꯦ ꯌꯥꯝ ꯐꯖꯩꯅꯦ꯫ ꯆꯥꯒꯤꯁꯤꯔꯥ? ꯁꯤ ꯑꯁꯥꯕꯁꯤꯡꯗ ꯁꯤꯒꯤꯁꯦ ꯕꯣꯔ ꯍꯥꯏꯒꯗ꯭ꯔꯥ? ꯐꯖꯩ ꯌꯥꯝ ꯃꯅꯤꯄꯨꯔꯒꯤ꯫ ꯑꯩꯈꯣꯏꯒꯤ ꯑꯣꯏꯇꯩꯔꯥ ꯈꯪꯗꯦ, ꯌꯥꯝ ꯐꯖꯩ꯫ ꯁꯤꯅ ꯄꯨꯗꯨꯆꯦꯔꯤ꯫ ꯁꯤꯕꯂꯤꯡ꯫ ꯍꯥ? ꯆꯥꯟꯗꯤꯒꯔ꯫ ꯆꯥꯟꯗꯤꯒꯔꯒꯤꯅꯤ꯫ ये कौन सा कपड़ा है? वो भी? 1200 ꯍꯥꯏꯔꯣ? कलर्स बहुत सारे हैं। ꯐꯤꯁꯦ ꯃꯁꯥꯗꯤ ꯅꯥꯜꯂꯦꯀꯣ꯫ ꯅꯥꯜꯂꯦ, ꯅꯥꯜꯂꯦ꯫ ꯐꯤꯁꯨ ꯐꯕꯗꯤ ꯃꯥꯜꯂꯦ꯫ ये तो सस्ता वाला होगा। ये हैंडमेड सूट है, 2500। 2500 का? ꯑꯩꯗꯤ ꯁꯤꯅ ꯍꯦꯟꯅ ꯍꯣꯡꯉꯝꯒꯗ꯭ꯔꯥ? ꯑꯗꯨꯅ ꯍꯦꯟꯅ ꯇꯥꯡꯉꯦ꯫ ꯌꯥꯝ ꯇꯥꯡꯕꯅꯦ, ꯅꯪ ꯍꯪꯕꯅꯦ꯫ ꯌꯥꯔꯦꯗ, 1200ꯗꯤ꯫ ꯇꯥꯡꯕꯅꯦ ꯍꯥꯏꯕꯅꯦ꯫ ꯐꯤꯗꯤ ꯌꯥꯝ ꯐꯖꯩꯌꯦ꯫ ꯃꯄꯥꯟꯗꯩ ꯂꯩꯕ꯭ꯔꯥ? ꯑꯩ ꯖꯦꯀꯦꯠꯁꯦ ꯂꯩꯔꯛꯄꯗꯣ ꯁꯨꯃꯥꯏꯅ ꯑꯣꯏꯕ꯭ꯔꯥ? ꯃꯥꯟꯗꯦ꯫ ꯐꯤ ꯈꯦꯠꯅꯩ꯫ ꯑꯗꯨꯅꯦ ꯍꯥꯏꯁꯦ꯫ ꯈꯔ ꯔꯐ ꯑꯣꯏꯀꯣ, ꯃꯤꯔꯥꯖꯀꯤꯗꯤ꯫ ꯁꯤ ꯀꯩꯅꯣ ꯇꯧꯔꯤꯁꯦ, ꯃꯃꯜꯁꯨ ꯈꯦꯠꯅꯩ ꯀꯩꯅꯣ꯫ ꯃꯃꯜꯁꯨ ꯈꯦꯠꯅꯩ ꯍꯥꯏꯕ꯫ ꯃꯥꯅꯦ꯫ ꯐꯤꯁꯦ ꯇꯥꯡꯉꯛꯄꯒꯤꯅꯦ ꯍꯥꯏꯕ꯫ ꯑꯥꯗ ꯂꯩꯕꯗꯨ ꯃꯃꯜ ꯍꯣꯡꯉꯦ ꯍꯥꯏꯗꯣ ꯁꯤꯒ ꯈꯦꯠꯅꯩ ꯍꯥꯏꯕ꯫ ꯃꯥꯅꯦ꯫ ꯐꯤꯒꯤ ꯀ꯭ꯋꯥꯂꯤꯇꯤꯗꯣ꯫ ꯍꯣꯏ, ꯑꯥꯗꯁꯨ ꯁꯤꯒꯤ ꯃꯃꯜꯁꯤꯗ ꯑꯣꯏꯔꯗꯤ ꯈꯪꯗꯦ, ꯑꯩꯈꯣꯏꯅ ꯑꯍꯣꯡꯕ ꯌꯦꯡꯉꯨꯕꯩꯁꯨ ꯑꯣꯏꯔꯝꯕ ꯌꯥꯏ꯫ ꯑꯇꯥꯡꯕꯗꯁꯨ꯫ ꯑꯇꯥꯡꯕꯁꯨ ꯃꯌꯥꯝ ꯂꯥꯛꯑꯦ꯫ ꯑꯩꯈꯣꯏꯅ 1000ꯒꯤ ꯃꯈꯥꯗ ꯂꯩꯕ ꯁꯨꯝ ꯌꯦꯡꯕꯅꯤꯅꯕ꯫ ꯁꯤ ꯌꯦꯡꯉꯣ꯫ ꯒꯣꯋꯥꯁꯤꯔꯣ? ꯒꯣꯋꯥꯁꯤ ꯌꯥꯝ ꯅꯨꯡꯁꯤꯕ ꯋꯥꯅꯤ꯫ ꯁꯟ ꯒꯥꯔꯤ ꯀꯩꯅꯣꯒ ꯇꯧꯔꯤꯁꯦ ꯌꯦꯡꯉꯣ꯫ ꯁꯟ ꯒꯥꯔꯤꯒꯁꯦ ꯌꯦꯡꯉꯣ꯫ ꯃꯌꯥꯝ ꯁꯟ ꯒꯥꯔꯤ꯫ ꯁꯤꯅ ꯄꯟꯖꯥꯕ꯫ ꯄꯟꯖꯥꯕꯇꯤ ꯑꯌꯥꯝꯕꯅ ꯈꯣꯡꯎꯞꯀꯤ ꯑꯣꯏꯅ ꯇꯧꯔꯦ꯫ ꯁꯤꯅ ꯆꯇꯤꯁꯒꯔ꯫ ꯆꯇꯤꯁꯒꯔꯒꯤꯁꯦ ꯐꯖꯩꯅꯦ꯫ ꯕꯣꯠꯀ ꯇꯧꯔꯒ ꯌꯦꯡꯉꯣ꯫ ꯁꯤꯁꯦ꯫ ꯌꯥꯝ ꯐꯖꯩ꯫ ꯀꯔꯅꯥꯇꯀꯥ, ꯂꯗꯥꯈ, ꯂꯗꯥꯈꯀꯤ ꯎꯗ ꯍꯛꯄꯁꯤꯡꯁꯦ ꯐꯖꯩ ꯃꯣꯏꯁꯨ꯫ ꯂꯗꯥꯈ꯫ ꯁꯤꯅ ꯄꯤꯊ꯭ꯔꯥꯏꯒꯤ ꯁꯦꯡꯖꯦꯡ ꯍꯥꯏꯒꯗ꯭ꯔꯥ? ꯃꯅꯤꯄꯨꯔꯒꯤ ꯁꯤꯗꯁꯨ ꯂꯩꯌꯦ꯫ ꯃꯅꯤꯄꯨꯔꯒꯤ ꯌꯥꯝ ꯌꯥꯝꯃꯤꯅꯦ꯫ ꯃꯅꯤꯄꯨꯔꯒꯤꯗꯤ ꯌꯥꯝ ꯐꯖꯩ, ꯃꯁꯤꯡꯁꯨ ꯌꯥꯝꯃꯦ꯫ ꯁꯤ ꯌꯥꯝ ꯅꯨꯡꯁꯤ꯫ ꯑꯩꯈꯣꯏ ꯌꯦꯡꯉꯣ, ꯌꯨꯝꯒꯤ ꯈꯝꯕ ꯊꯣꯏꯕꯤꯁꯦ ꯌꯥꯝ ꯅꯨꯡꯁꯤ ꯎꯕꯗ꯫ ꯁꯤꯅ ꯃꯃꯜ ꯀꯌꯥ ꯀꯌꯥ? ꯑꯣ, ꯁꯤ ꯊꯥ ꯃꯥꯅꯤꯀꯣ꯫ ꯑꯗꯨ 300꯫ ꯑꯣ, 600꯫ ꯑꯣ, 600꯫ ꯁꯤꯅ ꯈꯤꯇꯪ ꯄꯤꯛꯏ꯫ ꯁꯤꯅ ꯑꯩꯈꯣꯏꯒꯤ ꯀ꯭ꯔꯣꯁꯦꯠ꯫ It is only 350. And it is 200. Yeah, this is, yeah, real and dry one. Huh? ꯅꯨꯡꯁꯤꯗ꯭ꯔꯥ? Real dry one. ꯐꯖꯩꯌꯦ꯫ ꯁꯤꯗꯤ ꯑꯉꯥꯡꯅꯒ ꯒꯤꯐ ꯄꯤꯔꯁꯨꯅꯦ, ꯌꯥꯝꯅ ꯐꯖꯒꯗꯕ ꯄꯣꯠꯅꯦꯕ꯫ ꯐꯤ ꯐꯕ꯭ꯔꯥ? Gift phone. Gift phone. क्यों, क्या करेगा? तुम्हारा फोन कहाँ रखा? ꯁꯤꯗꯤ ꯑꯉꯥꯡꯒꯤꯁꯤꯅ ꯐꯖꯩ, ꯑꯉꯥꯡ ꯑꯣꯏꯅ ꯑꯃ ꯂꯧ꯫ लेने दो पहले वैसे के। ꯆꯥꯎꯔꯝ ꯆꯥꯎꯔꯝꯃꯤ꯫ ꯃꯣꯍꯝꯃꯗ ꯔꯥꯎ, ꯑꯟꯙ꯭ꯔ ꯄ꯭ꯔꯗꯦꯁ꯫ ꯁꯤꯅ ꯑꯟꯙ꯭ꯔ ꯄ꯭ꯔꯗꯦꯁꯀꯤꯅꯤꯀꯣ꯫ ꯂꯗꯥꯈ꯫ ꯃꯅꯤꯄꯨꯔꯒꯤ ꯄꯣꯠ ꯈꯛꯇꯗ ꯑꯍꯨꯝ ꯃꯔꯤ ꯁꯨꯔꯝꯃꯦ꯫ ꯇꯣꯡꯉꯤꯗꯨꯗꯤ ꯀꯔꯤ? ꯕꯨꯠꯁ ꯑꯣꯏꯕꯩꯅꯦ, ꯕꯦꯛꯇ ꯍꯥꯏꯕ꯫ ꯁꯦ, ꯃꯌꯥꯝ ꯂꯦꯗꯔꯒꯤ ꯕꯦꯛ꯫ ꯁꯤ ꯎꯠꯇꯔꯥꯈꯟꯒꯤꯁꯨ ꯐꯖꯩ꯫ ꯍꯛꯏꯅꯦ꯫ ꯄꯩꯌꯥꯒꯅꯤ꯫ ꯑꯗꯣ ꯍꯛꯑꯦ ꯄꯥꯏꯕꯗ꯫ ꯐꯖꯩ꯫ ꯎꯠꯇꯔꯥꯈꯟꯒꯤꯅꯦ꯫ ꯁꯤꯅ ꯎꯠꯇꯔ ꯄ꯭ꯔꯗꯦꯁꯀꯤ꯫ ꯃꯥꯅꯦ, ꯃꯥꯅꯦ꯫ ꯎꯐꯨꯟ ꯊꯥꯡꯕꯗꯗꯤ ꯌꯥꯔꯣꯏ꯫ ꯇ꯭ꯔꯤꯄꯨꯔꯥꯒꯤ꯫ ꯕꯤꯍꯥꯔꯒꯤ, ꯖꯔꯈꯟꯒꯤ, ꯍꯤꯃꯥꯆꯜꯒꯤꯅꯦ ꯁꯦ꯫ ꯐꯣꯇꯣ ꯀꯥꯞꯐꯝ ꯂꯩꯔꯦꯅ꯫ ꯑꯁ, ꯖꯔꯞꯁꯤ ꯌꯥꯝ ꯄꯣꯁ ꯇꯥꯏ꯫ 300 ꯍꯥꯏꯔꯣ? सभी 300। ꯑꯠꯆꯥ, 300꯫ ꯁꯤꯅ ꯂꯨꯄꯥ 400꯫ ये वाला 300। ये वाला भी। ꯁꯤ ꯆꯥꯛ ꯊꯤꯕꯒꯤ ꯅꯨꯡꯉꯥꯏꯗꯧ ꯃꯥꯜꯂꯦ꯫ ꯆꯥꯛ ꯊꯤꯕꯩꯗꯤ ꯌꯥꯅꯤ꯫ ꯁꯤꯅ ꯆꯥꯛ ꯊꯤꯕꯩꯅꯦꯕ ꯁꯤꯗꯤ꯫ ꯑꯣꯠꯄ ꯈꯣꯠꯄ ꯀꯩꯅꯣ ꯇꯧꯋꯦ꯫ ꯁꯤꯂꯥ, ꯁꯤ ꯀꯌꯥ ꯄꯤꯔꯝꯗꯧ ꯃꯥꯜꯂꯦ? ꯅꯪ ꯒꯦꯁ ꯇꯧ ꯍꯥꯏꯌꯨꯔꯥ? ꯂꯨꯄꯥ 500꯫ 400꯫ ꯑꯩ ꯃꯥꯟꯅꯒꯦ꯫ ꯅꯪ ꯍꯦꯟꯖꯟꯅ ꯍꯥꯏ꯫ ꯄꯣꯠꯁꯤꯗꯤ ꯀꯩꯅꯣ ꯇꯧꯋꯦ꯫ ꯂꯤꯡꯗꯤ ꯂꯤꯡꯉꯤ ꯏꯆꯦ꯫ ꯄꯣꯠ ꯐꯖꯩꯌꯦ, ꯁ꯭ꯃꯨꯠꯁꯨ ꯑꯣꯏ꯫ ꯕꯨꯙꯒ ꯌꯥꯎꯔꯁꯨ ꯑꯗꯨꯝ ꯕꯨꯙꯒꯤ ꯃꯨꯔꯇꯤꯁꯦ꯫ ꯁꯤꯂꯥ, ꯁꯤ ꯕꯨꯙꯁꯦ ꯐꯖꯗ꯭ꯔꯦ ꯌꯦꯡꯉꯣ꯫ ꯀꯩꯅꯣ ꯍꯥꯏꯕ, ꯑꯩ ꯉꯁꯥꯏ ꯎꯔꯦ꯫ ꯁꯦꯕꯣꯠ ꯃꯁꯤꯡ꯫ ꯁꯦꯕꯣꯠ ꯃꯀꯨꯗꯣ꯫ ꯁꯦꯕꯣꯠ ꯃꯁꯤꯡꯁꯦ ꯗꯦꯜꯂꯤ ꯍꯥꯠꯇ ꯅꯨꯔꯥꯟꯅꯅꯕ꯫ ꯑꯩꯈꯣꯏ ꯅꯍꯥꯟꯋꯥꯏ ꯊꯥꯏꯅ ꯂꯧ ꯀꯨꯝꯃꯨꯔꯒ ꯂꯧꯕꯨꯛꯇꯩ ꯍꯜꯂꯛꯄꯗ ꯁꯤ ꯌꯥꯝ ꯁꯤꯖꯤꯟꯅꯔꯦ꯫ ꯅꯨꯔꯥꯗ ꯄꯨꯟ꯫ ꯑꯧ, ꯑꯧ꯫ ꯍꯥꯏꯗꯤ ꯂꯩꯈꯣꯝ ꯀꯩꯅꯣ ꯇꯧꯕꯗꯣ꯫ ꯑꯗꯩ ꯐꯨꯅꯤꯡ ꯀꯥꯕꯤꯁꯨ ꯐꯕꯅꯦ ꯁꯤ꯫ ꯑꯗꯨ ꯑꯣꯔꯒꯥꯅꯤꯛꯁꯨ ꯑꯣꯏꯔꯦꯗꯅ꯫ ꯁꯦꯕꯣꯠ ꯃꯁꯤꯡꯁꯦ ꯃꯌꯥꯝ, ꯍꯩ ꯁꯤꯡꯉꯗꯤ ꯂꯨꯄꯥ 50ꯗꯤ ꯌꯣꯟꯕ ꯌꯥꯏꯀꯣ, ꯁꯦꯕꯣꯠ ꯃꯁꯤꯡꯁꯦ꯫ ꯎꯒꯤ ꯁꯝꯖꯦꯠ꯫ ꯑꯗꯨꯗꯤ ꯀꯅꯥꯏ ꯃꯀꯣꯛꯇ ꯍꯥꯠꯅꯕꯅꯣ? ꯎꯒꯤ ꯚꯦꯔꯥꯏꯇꯤ ꯉꯥꯛꯇꯅꯦ꯫ ꯅꯠꯇꯦꯗ, ꯑꯇꯩꯗꯤ ꯂꯩꯇꯦ꯫ ꯑꯩꯈꯣꯏ ꯌꯨꯝꯗ ꯀꯩꯝꯇ ꯆꯟꯅꯗꯅ ꯂꯩꯕ ꯁꯦꯕꯣꯠ ꯃꯁꯤꯡꯁꯦ ꯂꯨꯄꯥ 50ꯗꯤ ꯌꯣꯟꯕ ꯌꯥꯏꯑꯕ, ꯈꯔ ꯁꯦꯝꯗꯣꯛꯑꯒ꯫ ꯁꯤꯁꯨ ꯐꯖꯗ꯭ꯔꯥ? ꯐꯖꯩ, ꯐꯖꯩ꯫ ꯎꯒꯤ ꯁꯝꯆꯦꯠꯄꯨꯗꯤ ꯑꯩꯈꯣꯏꯗꯁꯨ ꯌꯥꯝ ꯂꯩꯔꯦ ꯊꯥꯏꯅ꯫ ꯑꯗꯨꯒ ꯁꯦꯕꯣꯠ ꯃꯁꯤꯡꯁꯤꯗꯤ꯫ ꯂꯧꯗꯣꯏꯔꯥ? 1200꯫ ꯑꯅꯤꯒ꯫ 2200꯫ ꯁꯦ ꯃꯌꯥꯝ, ꯁꯤ ꯎꯀꯛꯁꯤ 1200ꯅꯦ꯫ ꯑꯗꯨ ꯌꯥꯝ ꯁꯣꯂꯤꯗ ꯑꯣꯏꯌꯦ ꯑꯗꯨꯗ꯫ ꯑꯗꯨꯕꯨꯗꯤ ꯐꯕꯩꯅꯦꯗ꯫ ꯁꯝꯕ ꯍꯥꯏꯁꯦꯀꯣ꯫ ꯀꯛꯄ ꯈꯣꯠꯄꯒꯤꯕꯨꯗꯤ ꯕꯦꯁꯅꯦꯗ꯫ ꯑꯩꯈꯣꯏꯅ ꯆꯪꯉꯛꯏꯁꯤꯅ ꯑꯁꯥꯝꯒꯤ ꯐꯨꯗ ꯁ꯭ꯇꯣꯜꯗꯅꯦ꯫ ꯑꯗꯣ ꯆꯉꯥꯡ ꯑꯃꯃꯝꯇꯪ ꯊꯛꯊꯒꯦ꯫ ꯁꯤꯗꯅ ꯆꯉꯥꯡ ꯂꯩꯔꯦ꯫ ꯍꯥꯏꯗꯤ ꯃꯍꯤꯡꯒꯥꯗꯣ ꯑꯩꯒꯤꯅ ꯑꯔꯤꯕ ꯀꯩꯁꯨ ꯃꯥꯟꯗꯦ ꯍꯥꯏꯕ꯫ ꯑꯗ ꯃꯣꯏꯒꯤ ꯑꯁꯥꯝ ꯗꯤꯅꯦꯁ ꯍꯣꯏ ꯆꯥ ꯂꯣꯟꯕ, ꯆꯉꯥꯡ ꯂꯣꯟꯕ ꯌꯥꯝ ꯍꯩꯌꯦꯕ꯫ ꯃꯨꯟꯅ ꯐꯨꯠꯂꯒꯀꯣ, ꯆꯥꯃꯅꯥꯁꯨꯀꯣ, ꯃꯔꯨ ꯃꯔꯤ ꯃꯉꯥꯗꯩ ꯍꯦꯟꯅ ꯊꯥꯗꯔꯣꯏ꯫ ꯑꯗꯨꯅ ꯂꯣꯜꯂꯒ ꯉꯁꯥꯏꯒꯤꯀꯣ, ꯆꯥꯒꯤ ꯃꯍꯥꯎ ꯊꯣꯛꯑꯦ꯫ ꯁꯤꯒꯤ ꯑꯁꯥꯝ ꯇꯤꯁꯦ ꯌꯥꯝ ꯍꯥꯎꯋꯦ, ꯑꯗꯣ ꯑꯃꯨꯛ ꯍꯟꯅꯗꯤ ꯊꯛꯅꯤꯡꯗꯦ ꯍꯥꯏꯇꯥꯔꯦ꯫ ꯑꯩꯒꯤꯁꯦ ꯈꯔ ꯍꯩꯔꯛꯀꯦ ꯅꯉꯣꯟꯗ꯫ ꯉꯝꯃꯔꯣꯏ꯫ ꯑꯗꯨꯅ ꯑꯩꯗꯤ ꯌꯥꯝ ꯌꯥꯝꯃꯦꯕ꯫ ꯉꯥꯏꯈꯣ, ꯍꯟꯗꯛ ꯃꯥꯏꯒꯤ ꯀꯃꯥꯏꯅ ꯇꯧꯋꯦꯕ ꯆꯥꯒꯤ ꯃꯍꯥꯎꯁꯦ? ꯍꯥꯎꯋꯦ꯫ ꯁꯤꯂꯥ, ꯅꯪꯗꯤ? ꯑꯩꯗꯤ ꯑꯍꯥꯟꯕ ꯅꯪꯒꯤ ꯈꯨꯍꯥꯏꯗꯨꯗ ꯁꯨꯡꯍꯥꯎ ꯍꯥꯎꯇ꯭ꯔꯕꯣꯏ ꯅꯤꯡꯉꯨꯔꯦ, ꯆꯥ ꯊꯛꯄ ꯇꯜꯂꯕ꯫ ꯑꯩꯗꯤ ꯃꯣꯏ ꯆꯥ ꯌꯥꯝ ꯍꯥꯎꯇꯕꯩ ꯅꯠꯇꯦ, ꯅꯪ ꯊꯛꯇꯅꯕ ꯇꯧꯕꯅꯦ꯫ ꯑꯗꯣ ꯑꯗꯨꯝ ꯊꯛꯄ ꯌꯥꯔꯦꯕ꯫ ꯍꯥꯏꯗꯤ ꯍꯥꯎꯋꯦꯕ꯫ ꯑꯩꯈꯣꯏꯅ ꯍꯥꯎꯇꯦꯒ ꯍꯥꯏꯔꯗꯤ ꯃꯥꯗꯤ ꯆꯥꯗꯦꯕ꯫ ꯑꯗꯨꯒꯤ ꯑꯩꯅ ꯃꯥ ꯊꯛꯇꯅꯕ ꯇꯧꯔꯝꯃꯦ꯫ ꯍꯥꯏꯗꯤ ꯆꯥꯗ ꯁꯤꯡ ꯌꯥꯝꯃꯗꯤꯅꯦ, ꯑꯗꯨꯝ ꯍꯥꯎꯋꯦ꯫ ꯑꯗ꯭ꯔꯛꯀꯤ, ꯍꯥꯎꯋꯦꯕ꯫ ꯑꯗ꯭ꯔꯛꯀꯤ ꯇꯣꯉꯥꯟꯅ꯫ अंदर डाल दो, डाल दो, ब्लेसी, क्या कर रही हो? अंदर डाल दो। ꯃꯥ ꯈꯔ ꯁꯥꯟꯅꯅꯕꯁꯤꯅꯦ꯫ ꯄꯥꯏꯕ ꯌꯥꯏꯌꯦ ꯁꯤ꯫ ꯅꯠꯇꯦ, ꯄꯥꯏꯍꯜꯂꯨꯅꯨ꯫ ꯃꯌꯥꯝ, ꯄꯣꯠꯁꯦ ꯐꯖ ꯐꯖꯕꯗꯤ ꯌꯥꯝ ꯌꯥꯎꯋꯦ, ꯄꯩꯁꯥꯁꯨ ꯑꯗꯨꯝ ꯐꯖ ꯐꯖꯅ ꯇꯥꯡꯉꯦ ꯍꯥꯏꯇꯥꯔꯦ꯫ ꯑꯗꯣ ꯑꯩꯈꯣꯏꯗꯤ ꯌꯦꯡꯉꯒ ꯑꯗꯨꯝ ꯍꯜꯂꯒꯦ ꯉꯁꯤꯒꯤ ꯑꯣꯏꯅꯗꯤ꯫ ꯑꯗꯣ ꯚꯤꯗꯤꯑꯣꯁꯦ ꯉꯁꯤꯒꯤ ꯑꯣꯏꯅ ꯃꯇꯥꯡꯁꯤꯗ ꯂꯣꯏꯁꯤꯟꯖꯔꯒꯦ ꯃꯌꯥꯝ꯫ ꯃꯊꯪꯒꯤ ꯕ꯭ꯂꯣꯛꯇ ꯑꯃꯨꯛ ꯊꯦꯡꯅꯔꯁꯦ꯫ ꯑꯗꯨꯅ ꯃꯌꯥꯝ ꯉꯁꯤꯒꯤꯗꯤ ꯕꯥꯏ꯫